ꯉꯁꯥꯏꯒꯤ ꯏꯁꯥꯒꯤ ꯃꯥꯏꯅꯤ, ꯏꯁꯥꯒꯤ ꯆꯤꯟꯅꯤꯀꯣ, ꯑꯩꯅ ꯊꯥꯅꯤꯡꯕ ꯇꯩꯅꯤꯡꯕ ꯇꯩꯕ ꯌꯥꯏ, ꯕꯠ ꯑꯩꯒꯤ ꯑꯟꯗꯔꯇꯣꯟꯒꯤ ꯃꯇꯨꯡ ꯏꯟꯅ, ꯑꯩꯒꯤ ꯀꯨꯆꯨꯒ ꯆꯥꯟꯅꯕ, ꯑꯩꯒꯤ ꯑꯟꯗꯔꯇꯣꯟꯒ ꯆꯥꯟꯅꯕꯒꯤ ꯃꯇꯨꯡ ꯏꯟꯅ ꯑꯩꯅ ꯇꯩꯕ ꯇꯥꯔꯒꯗꯤ ꯌꯦꯡꯉꯛꯄꯗꯀꯣ ꯁꯨꯝ ꯀꯦꯔꯛꯄ ꯈꯨꯗꯤꯡꯒꯤ ꯁꯨꯝ ꯄꯔꯐꯦꯛ ꯄꯔꯐꯦꯛ ꯑꯣꯏꯒꯅꯦꯕꯀꯣ ꯃꯌꯥꯝ꯫ ꯍꯥꯏ ꯃꯌꯥꯝ, ꯃꯌꯥꯝ, ꯉꯁꯤꯒꯤ ꯚꯤꯗꯤꯑꯣꯁꯦ ꯀꯩ ꯃꯇꯥꯡꯗ ꯑꯣꯏꯗꯣꯏꯅꯣ ꯍꯥꯏꯕꯗ ꯂꯤꯞꯁꯇꯤꯛꯀꯤ ꯃꯇꯥꯡꯗ ꯑꯣꯏꯗꯣꯏꯅꯦꯕꯀꯣ꯫ ꯑꯩꯈꯣꯏꯅ ꯌꯥꯝꯅ ꯂꯥꯏꯊꯣꯛꯄ ꯑꯃꯗꯤ ꯌꯥꯝꯅ ꯏꯝꯄꯣꯔꯇꯦꯟ ꯑꯣꯏꯕ ꯄꯣꯠꯅꯦꯕꯀꯣ ꯂꯤꯞꯁꯇꯤꯛꯁꯦ꯫ ꯃꯌꯥꯝ ꯌꯦꯡꯉꯣꯀꯣ, ꯑꯩꯈꯣꯏꯅ ꯐꯅ ꯐꯖꯅꯁꯨ ꯃꯦꯀꯞꯁꯦ ꯇꯧꯈ꯭ꯔꯁꯅꯨꯀꯣ, ꯂꯤꯞꯁꯇꯤꯛ ꯀꯂꯔꯁꯦ ꯑꯩꯈꯣꯏꯅ ꯈꯟꯕ ꯃꯇꯝꯗ ꯂꯥꯟꯅ ꯇꯩꯁꯜꯂꯨꯕ ꯇꯥꯔꯒꯗꯤ ꯑꯩꯈꯣꯏꯒꯤ ꯃꯦꯀꯞ ꯂꯨꯛꯇꯣ ꯃꯥꯅ ꯄꯨꯔꯥ ꯃꯥꯡꯍꯟꯗꯣꯏꯅꯤ ꯃꯌꯥꯝ꯫ ꯃꯌꯥꯝ, ꯁꯨꯃꯥꯏꯅ ꯊꯣꯛꯄ꯭ꯔꯥ ꯑꯗꯣꯝꯗ? ꯑꯩꯈꯣꯏꯒꯤ ꯂꯤꯞꯁꯇꯤꯛꯁꯦ ꯕꯖꯥꯔꯗ ꯆꯠꯂꯒ ꯂꯤꯞꯁꯇꯤꯛꯁꯦ ꯃꯐꯝ ꯃꯔꯥꯡ ꯈꯪꯗꯕꯀꯣ, ꯀꯔꯝꯕ ꯁꯦꯠ ꯂꯧꯗꯣꯏꯅꯣ ꯑꯩꯉꯣꯟꯗ, ꯀꯔꯝꯕꯅ ꯐꯖꯗꯣꯏꯅꯣ? ꯑꯗꯨꯒ ꯕꯖꯥꯔꯗ ꯆꯠꯂꯒꯀꯣ ꯂꯤꯞꯁꯇꯤꯛ ꯀꯂꯔꯁꯦ ꯃꯌꯥꯝ ꯐꯖ ꯐꯖꯕ ꯂꯩꯕꯅꯦꯕꯀꯣ꯫ ꯃꯌꯥꯝꯗꯨꯒꯤ ꯑꯩꯈꯣꯏꯅ ꯃꯌꯥꯝ ꯁꯤꯒꯤꯁꯦ ꯈꯟꯗꯕꯅꯦꯕ, ꯑꯩꯉꯣꯟꯗ ꯁꯤꯒꯤꯁꯦ ꯐꯖꯗꯣꯏꯔꯥ, ꯅꯠꯇ꯭ꯔꯒ ꯁꯤꯒꯤꯁꯦ ꯑꯩꯒꯤ ꯁ꯭ꯀꯤꯟ ꯇꯣꯟꯒꯤꯔꯥ, ꯑꯟꯗꯔ ꯇꯣꯟꯒꯤꯔꯥ? ꯍꯣꯏ ꯃꯌꯥꯝ, ꯂꯤꯞꯁꯇꯤꯛꯁꯤꯁꯨ ꯑꯩꯈꯣꯏꯒꯤ ꯁ꯭ꯀꯤꯟ ꯇꯣꯟꯒꯤ ꯃꯇꯨꯡ ꯏꯟꯅ, ꯑꯟꯗꯔ ꯇꯣꯟꯒꯤ ꯃꯇꯨꯡ ꯏꯟꯅ ꯊꯥꯒꯗꯕꯅꯤꯀꯣ꯫ ꯁꯤꯒꯤꯁꯦ ꯑꯩ ꯃꯊꯪ ꯃꯊꯪ ꯁꯨꯝ ꯍꯥꯏꯔꯛꯀꯦꯕꯀꯣ ꯃꯌꯥꯝ꯫ ꯑꯩꯈꯣꯏꯅ ꯀꯩꯗꯧꯔꯦ ꯍꯥꯏꯕꯗ, ꯕꯖꯥꯔ ꯆꯠꯂꯅꯤ, ꯕꯖꯥꯔ ꯆꯠꯂꯒ ꯂꯤꯞꯁꯇꯤꯛꯁꯦ ꯃꯆꯨꯁꯤꯡꯁꯦ ꯑꯗꯨꯝ ꯐꯖꯕ ꯎꯔꯅꯤꯀꯣ, ꯎꯔꯒ ꯁꯨꯝ ꯂꯩꯔꯒ ꯄꯔꯛꯑꯅꯤ꯫ ꯄꯨꯔꯛꯑꯕ ꯃꯇꯨꯡꯗ, ꯑꯩꯈꯣꯏꯅ ꯇꯩꯔꯕ ꯃꯇꯨꯡꯗ ꯂꯤꯞꯁꯇꯤꯛ ꯑꯃꯃꯝ, ꯍꯥꯏꯕꯗꯤ ꯐꯖꯔꯝꯗꯕ, ꯇꯩꯔꯕ ꯃꯇꯨꯡꯗ ꯂꯤꯞꯁꯇꯤꯛ ꯑꯃꯃꯝ ꯑꯩꯈꯣꯏꯒꯤ ꯃꯥꯏꯁꯦ ꯑꯦꯛꯗꯝ ꯃꯛꯁꯟꯕ ꯃꯥꯟꯕ꯫ ꯃꯦꯀꯞꯁꯦ ꯑꯍꯥꯟꯕꯗꯗꯤ ꯃꯌꯥꯝ ꯑꯩꯈꯣꯏꯁꯦ ꯐꯖꯅ ꯁ꯭ꯇꯦꯞ ꯕꯥꯏ ꯁ꯭ꯇꯦꯞ ꯑꯣꯏꯅ ꯇꯧꯔꯒ ꯐꯖꯅ ꯂꯩꯔꯝꯃꯤꯅꯦꯕꯀꯣ, ꯃꯥꯏꯁꯦ ꯐꯖꯔꯒ, ꯕꯠ ꯂꯤꯞꯁꯇꯤꯛꯁꯦ ꯊꯥꯔ ꯃꯇꯨꯡꯗ ꯃꯥꯏꯁꯦ ꯃꯝꯁꯤꯟꯈꯤꯕ, ꯀꯥꯍꯠꯄꯒ ꯍꯥꯏꯅꯗ꯭ꯔꯅꯦ ꯃꯌꯥꯝ? ꯑꯗꯨ ꯄꯨꯝꯅꯃꯛꯇꯣ ꯃꯌꯥꯝ ꯀꯔꯤꯒꯤꯅꯣ ꯍꯥꯏꯕꯗꯣ ꯉꯁꯤꯒꯤ ꯚꯤꯗꯤꯑꯣꯁꯦ ꯑꯦꯛꯁꯄ꯭ꯂꯦꯟ ꯇꯧꯖꯔꯛꯀꯦ꯫ ꯑꯗꯨꯒ ꯂꯤꯞꯁꯇꯤꯛ ꯑꯃꯃꯝ ꯇꯩꯔ ꯃꯇꯨꯡꯗ ꯌꯦꯡꯉꯣ ꯃꯌꯥꯝ, ꯃꯥꯏꯁꯦ ꯈꯪꯉꯥꯟ ꯉꯥꯟꯊꯣꯛꯄ, ꯉꯧꯊꯣꯛꯄ, ꯑꯗꯒꯤ ꯁꯨꯝ ꯍꯥꯏꯅꯕꯅꯦꯕ, "ꯑꯁ, ꯁꯤꯒꯤ ꯂꯤꯞꯁꯇꯤꯛꯁꯦ ꯅꯪꯉꯣꯟꯗ ꯇꯩꯔ ꯃꯇꯨꯡꯗ ꯌꯥꯝ ꯉꯧꯊꯣꯛꯏꯅꯦ" ꯀꯥꯏ ꯍꯥꯏꯕꯗꯣ꯫ ꯑꯁꯤ ꯄꯨꯝꯅꯃꯛꯁꯦ ꯃꯌꯥꯝ ꯉꯁꯤꯒꯤ ꯚꯤꯗꯤꯑꯣꯁꯤꯗ ꯗꯤꯇꯦꯜꯗ ꯁꯤꯌꯔ ꯇꯧꯖꯒꯦ, A two Z ꯑꯩꯅ ꯈꯪꯖꯕꯗꯣꯀꯣ ꯃꯌꯥꯝ꯫ ꯃꯌꯥꯝ, ꯑꯩꯅ ꯂꯤꯞꯁꯇꯤꯛ ꯂꯩꯕ ꯃꯇꯝꯗ ꯁꯤꯖꯤꯟꯅꯕ ꯃꯌꯥꯝꯗꯣ ꯃꯌꯥꯝ, ꯀꯔꯤ ꯀꯔꯤ ꯑꯩꯅ ꯁꯨꯝ ꯈꯟꯒꯦ, ꯀꯃꯥꯏ ꯀꯃꯥꯏ ꯂꯩꯒꯦ ꯍꯥꯏꯕꯗꯣ ꯃꯌꯥꯝꯗꯁꯨ ꯁꯤꯌꯔ ꯇꯧꯒꯦꯀꯣ꯫ ꯃꯌꯥꯝꯁꯨ ꯀꯥꯟꯅꯅꯕ, ꯐꯖꯅꯕ ꯍꯦꯟꯅ ꯑꯃꯨꯛꯀꯣ, ꯁꯣꯝꯅ ꯐꯖꯅ ꯂꯩꯔꯤꯕꯗꯣ ꯑꯗꯨꯒ ꯑꯃꯨꯛ ꯍꯦꯟꯅ ꯐꯖꯅꯕ, ꯑꯗꯨꯒ ꯄꯩꯁꯥꯁꯨ ꯋꯦꯁ ꯑꯣꯏꯗꯅꯕꯀꯣ꯫ ꯂꯤꯞꯁꯇꯤꯛ ꯀꯂꯔ ꯑꯃꯃꯝ ꯃꯌꯥꯝ ꯑꯃ ꯍꯧꯖꯤꯛ ꯍꯧꯖꯤꯛꯁꯨ ꯃꯌꯥꯝ ꯑꯩꯅ ꯃꯦꯕꯂꯤꯟ, ꯁꯨꯒꯔ, ꯃꯣꯏꯁꯤꯡꯗꯣ ꯁꯨꯝ ꯑꯩꯈꯣꯏꯒꯤ ꯌꯥꯝ ꯍꯣꯡꯗꯕꯅꯦꯕꯀꯣ꯫ ꯂꯤꯞꯁꯇꯤꯛ ꯑꯃꯗ ꯁꯨꯝ 500, 600ꯀꯁꯦ ꯃꯌꯥꯝ ꯑꯩꯒꯤ ꯑꯣꯏꯅꯗꯤ ꯁꯨꯝ ꯇꯥꯡꯉꯕ꯭ꯔꯥ ꯈꯜꯂꯦꯕꯀꯣ ꯃꯌꯥꯝ꯫ ꯃꯌꯥꯝ ꯌꯦꯡꯉꯣ, ꯇꯥꯡꯕ ꯇꯥꯡꯕ ꯍꯥꯏꯁꯦ ꯃꯤ ꯄꯨꯝꯅꯃꯛꯀꯤ ꯃꯥꯟꯅꯗꯦꯀꯣ꯫ ꯃꯤ ꯑꯃꯃꯝꯅ ꯂꯨꯄꯥ 1000, 2000 ꯄꯤꯕꯗꯣ ꯍꯣꯡꯉꯦꯅ ꯍꯥꯏꯕ ꯌꯥꯏ꯫ ꯃꯤ ꯄꯨꯝꯅꯃꯛꯀꯤ ꯃꯥꯟꯅꯗꯦꯀꯣ ꯃꯌꯥꯝ꯫ ꯃꯤ ꯑꯃꯃꯝꯅ ꯍꯥꯏꯅꯦꯕ, "ꯑꯁ, ꯂꯨꯄꯥ 300 ꯄꯤꯕꯁꯦ, ꯑꯁ, ꯑꯁꯤꯒꯤꯁꯦ ꯌꯥꯝ ꯇꯥꯡꯉꯦꯀꯣ"꯫ ꯑꯃꯃꯝꯅ ꯈꯟꯒꯅꯦꯕ, "ꯂꯨꯄꯥ 2000, 3000 ꯄꯤꯕꯗꯣ ꯇꯥꯡꯉꯦ"꯫ ꯑꯃꯃꯝꯅ ꯈꯟꯒꯅꯤ, "ꯂꯨꯄꯥ 10,000 ꯄꯤꯕꯗꯣ ꯇꯥꯡꯉꯦ"꯫ ꯑꯗꯨꯅ ꯃꯌꯥꯝ ꯃꯤ ꯄꯨꯝꯅꯃꯛꯀꯤ ꯃꯥꯟꯅꯗꯦ, ꯕꯠ ꯑꯩꯒꯤ ꯑꯣꯏꯅꯗꯤꯀꯣ, ꯂꯤꯞꯁꯇꯤꯛ ꯑꯃꯗ ꯂꯨꯄꯥ 500, 600 ꯄꯤꯕꯁꯦ ꯁꯤꯁꯨ ꯇꯥꯡ ꯃꯥꯟꯅꯩꯅ ꯈꯜꯂꯦꯕꯀꯣ꯫ ꯑꯗꯣ ꯀꯩꯗꯧꯔꯤ, ꯑꯩꯈꯣꯏꯅ ꯃꯌꯥꯝ ꯑꯣꯟꯂꯥꯏꯟꯗꯒꯤ ꯈꯪꯗꯦ, ꯕꯖꯥꯔꯗꯒꯤ ꯈꯪꯗꯦꯀꯣ, ꯀꯂꯔꯁꯦ ꯄꯥꯝꯃꯦ ꯍꯥꯏꯅ ꯄꯨꯔꯛꯑꯅꯤ꯫ ꯄꯨꯔꯛꯑꯕ ꯃꯇꯨꯡꯗ ꯑꯩꯉꯣꯟꯗ ꯇꯩꯔꯨꯕ ꯃꯇꯝꯗ ꯂꯤꯞꯁꯇꯤꯛꯁꯦ ꯐꯖꯔꯝꯗꯕꯗꯣ ꯃꯌꯥꯝ ꯊꯣꯛꯈ꯭ꯔꯦ ꯃꯌꯥꯝ꯫ ꯊꯥꯏꯅ ꯃꯃꯥꯡꯉꯩꯗꯗꯤ ꯑꯩꯁꯨ ꯈꯪꯉꯝꯗꯦꯕꯀꯣ, ꯑꯩꯈꯣꯏꯒꯤ ꯂꯤꯞꯁꯇꯤꯛꯀꯤ ꯀꯂꯔꯁꯤꯁꯨ ꯁ꯭ꯀꯤꯟ ꯇꯣꯟ ꯑꯃꯗꯤ ꯑꯟꯗꯔꯇꯣꯟꯒꯤ ꯃꯇꯨꯡ ꯏꯟꯅ ꯂꯧꯗꯣꯏꯅꯤ ꯍꯥꯏꯕꯁꯦ꯫ ꯃꯔꯝ ꯑꯗꯨꯅ ꯄꯩꯁꯥ ꯃꯌꯥꯝ ꯃꯥꯡꯈ꯭ꯔꯦ꯫ ꯃꯔꯝ ꯑꯗꯨꯒꯤꯗꯃꯛꯇ ꯉꯁꯤꯒꯤ ꯚꯤꯗꯤꯑꯣꯁꯦ ꯑꯩꯅ ꯁꯦꯝꯖꯔꯛꯄꯅꯤ ꯃꯌꯥꯝꯗ ꯀꯥꯟꯅꯅꯕ ꯍꯥꯏꯗꯨꯅ꯫ ꯑꯗꯨꯗꯤ ꯃꯌꯥꯝ ꯚꯤꯗꯤꯑꯣꯁꯦ ꯌꯦꯡꯃꯤꯟꯅꯔꯁꯤ꯫ ꯑꯍꯥꯟꯕꯗꯀꯣ ꯃꯌꯥꯝ, ꯂꯤꯞꯁꯇꯤꯛ ꯂꯧꯗ꯭ꯔꯤ ꯃꯃꯥꯡꯗ, ꯂꯤꯞꯁꯇꯤꯛ ꯂꯩꯕ ꯆꯠꯇ꯭ꯔꯤ ꯃꯃꯥꯡꯗ ꯑꯩꯈꯣꯏꯅ ꯈꯪꯖꯟꯗꯣꯏꯁꯦ ꯑꯩꯈꯣꯏꯒꯤ ꯁ꯭ꯀꯤꯟꯒꯤ ꯇꯣꯟꯁꯦ ꯃꯌꯥꯝ, ꯁ꯭ꯀꯤꯟ ꯇꯣꯟ ꯑꯃꯗꯤ ꯑꯟꯗꯔꯇꯣꯟ꯫ ꯃꯌꯥꯝ, ꯁ꯭ꯀꯤꯟ ꯇꯣꯟ ꯑꯃꯗꯤ ꯑꯟꯗꯔꯇꯣꯟꯁꯦ ꯈꯪꯖꯟꯕꯁꯦ ꯑꯗꯨꯛꯀꯤ ꯃꯇꯤꯛ ꯃꯔꯨ ꯑꯣꯏꯀꯣ꯫ ꯃꯦꯀꯞꯇ ꯈꯪꯗꯦ, ꯑꯩꯈꯣꯏꯒꯤ ꯑꯦꯅꯤ ꯁ꯭ꯇꯥꯏꯂꯤꯡ ꯇꯧꯔꯛꯄ ꯃꯇꯝꯗ, ꯁ꯭ꯇꯥꯏꯜ ꯇꯧꯔꯛꯄ ꯃꯇꯝꯗ, ꯗ꯭ꯔꯦꯁ ꯁꯦꯠꯂꯛꯄ ꯃꯇꯝꯗꯀꯣ, ꯄꯨꯝꯅꯃꯛꯇ ꯁꯤꯒꯤꯁꯦ ꯌꯥꯝꯅ ꯏꯝꯄꯣꯔꯇꯦꯟꯅꯦꯕ ꯃꯌꯥꯝ꯫ ꯃꯔꯝ ꯑꯗꯨꯅ ꯍꯧꯖꯤꯛ ꯍꯧꯖꯤꯛ ꯈꯪꯕꯤꯗꯕ ꯇꯥꯔꯒꯗꯤ ꯑꯗꯣꯝꯒꯤ ꯁ꯭ꯀꯤꯟ ꯇꯣꯟ, ꯑꯟꯗꯔꯇꯣꯟꯁꯦ ꯈꯪꯖꯤꯟꯕꯤꯌꯨꯀꯣ꯫ ꯑꯩ ꯃꯃꯥꯡꯗꯁꯨ ꯑꯩꯅ ꯁ꯭ꯀꯤꯟ ꯇꯣꯟꯁꯦ ꯀꯔꯝꯍꯥꯏꯅ ꯈꯪꯒꯅꯤ, ꯑꯟꯗꯔꯇꯣꯟꯁꯦ ꯀꯔꯝꯍꯥꯏꯅ ꯈꯪꯒꯅꯤ ꯍꯥꯏꯕꯗꯨꯒꯤ ꯚꯤꯗꯤꯑꯣ ꯑꯣꯜꯔꯦꯗꯤ ꯁꯦꯝꯃꯒ ꯂꯩꯕꯅꯦꯕ ꯑꯩꯒꯤ ꯆꯦꯅꯦꯜ ꯑꯁꯤꯗ꯫ ꯑꯗꯨꯗ ꯆꯠꯂꯒ ꯐꯖꯅ ꯌꯦꯡꯕꯤꯔꯣ꯫ ꯍꯧꯖꯤꯛ ꯍꯧꯖꯤꯛꯀꯣ ꯑꯩ ꯃꯇꯦꯛ ꯑꯃ ꯁꯝꯇꯛꯅ ꯈꯔ ꯂꯥꯏꯇꯛꯅ ꯇꯧꯅ ꯍꯥꯏꯔꯝꯒꯦ ꯃꯌꯥꯝꯗꯀꯣ꯫ ꯁ꯭ꯀꯤꯟ ꯇꯣꯟ ꯍꯥꯏꯁꯦ ꯃꯌꯥꯝ ꯌꯦꯡꯉꯣ, ꯍꯧꯖꯤꯛ ꯃꯌꯥꯝꯅ ꯑꯩꯉꯣꯟꯗ ꯍꯧꯖꯤꯛ ꯎꯔꯤꯁꯦ ꯃꯊꯛꯇꯒꯤ ꯑꯩꯒꯤ ꯁ꯭ꯀꯤꯟꯁꯦ, ꯑꯩꯒꯤ ꯀꯨꯆꯨꯁꯦ, ꯁꯤꯕꯨ ꯑꯩꯈꯣꯏꯅ ꯁ꯭ꯀꯤꯟ ꯇꯣꯟ ꯀꯧꯋꯦꯕꯀꯣ꯫ ꯑꯗꯨꯒ ꯑꯟꯗꯔꯇꯣꯟ ꯍꯥꯏꯁꯦ ꯃꯌꯥꯝꯅ ꯑꯩꯉꯣꯟꯗ ꯌꯦꯡꯉꯛꯄ ꯃꯇꯝꯗ ꯎꯔꯣꯏꯕ, ꯑꯩꯒꯤ ꯁ꯭ꯀꯤꯟꯒꯤ ꯃꯈꯥꯗ ꯂꯩꯕꯀꯣ, ꯃꯅꯨꯡꯗ ꯂꯩꯕ ꯍꯥꯏꯇꯥꯔꯦ꯫ ꯃꯥꯁꯦ ꯂꯦꯌꯔ ꯑꯃꯈꯛꯅꯦꯕꯀꯣ꯫ ꯑꯁꯤꯒꯤꯁꯦ ꯔꯤꯐ꯭ꯂꯦꯛ ꯑꯣꯏ ꯃꯌꯥꯝ, ꯔꯤꯐ꯭ꯂꯦꯛ ꯑꯣꯏ ꯍꯥꯏꯗꯤ ꯌꯦꯡꯉꯣ ꯃꯌꯥꯝ, ꯁꯝꯅ ꯍꯥꯏꯔꯕꯗꯀꯣ, ꯃꯤ ꯑꯃꯃꯝ ꯉꯧꯔꯒꯁꯨ, ꯑꯩꯈꯣꯏꯒꯤ ꯉꯧꯔꯒ ꯈꯖꯤꯛꯇꯪ ꯃꯥꯒꯤ ꯀꯩꯅꯣꯗꯣ, ꯃꯥꯒꯤ ꯑꯟꯗꯔꯇꯣꯟꯗꯣ, ꯍꯥꯏꯕꯗꯤ ꯃꯥꯒꯤ ꯀꯨꯆꯨꯗꯣꯀꯣ, ꯈꯖꯤꯛꯇꯪ ꯍꯪꯒꯥꯝꯄꯥꯟ ꯑꯣꯏ, ꯑꯗꯒꯤ ꯑꯩꯈꯣꯏꯒꯤ ꯁꯅꯥ ꯃꯆꯨ ꯑꯣꯏ ꯇꯧꯕ ꯂꯩꯕ꯭ꯔꯥ ꯃꯌꯥꯝ? ꯂꯩꯕꯅꯤꯀꯣ꯫ ꯑꯗꯨꯒ ꯑꯃꯃꯝꯅ ꯌꯦꯡꯉꯣ, ꯌꯥꯝꯅ ꯉꯧꯔꯒ ꯍꯦꯟꯖꯟꯅ ꯉꯧꯕ ꯃꯤꯗꯣ, ꯑꯗꯨꯒ ꯑꯩꯈꯣꯏꯒꯤ ꯄꯤꯡꯛ ꯀꯥꯔꯛꯄ ꯃꯥꯏꯗ, ꯃꯥꯏꯗꯣ ꯅꯨꯡꯁꯥꯗ ꯆꯠꯂꯒ ꯉꯥꯡꯁꯪ ꯉꯥꯡꯉꯛꯄ, ꯑꯗꯨꯒꯨꯝꯕꯗꯣ ꯃꯌꯥꯝ, ꯑꯗꯨꯅꯦꯕ ꯃꯌꯥꯝ ꯑꯟꯗꯔꯇꯣꯟ ꯍꯥꯏꯅ ꯍꯥꯏꯔꯤꯁꯦꯀꯣ꯫ ꯑꯩꯈꯣꯏꯒꯤ ꯔꯤꯐ꯭ꯂꯦꯛꯁꯟꯗꯣꯀꯣ, ꯑꯩꯈꯣꯏꯒꯤ ꯃꯅꯨꯡꯗꯒꯤ ꯏꯟꯅꯔ ꯀꯩꯅꯣꯅꯤ ꯍꯥꯏꯇꯥꯔꯦ, ꯃꯥꯁꯦ ꯏꯟꯅꯔ ꯂꯦꯌꯔꯅꯦꯕꯀꯣ, ꯑꯩꯈꯣꯏꯒꯤ ꯃꯅꯨꯡꯗ ꯂꯩꯕ꯫ ꯑꯗꯨ ꯃꯌꯥꯝ ꯑꯟꯗꯔꯇꯣꯟ ꯀꯧ꯫ ꯃꯌꯥꯝ ꯌꯦꯡꯉꯣ, ꯁ꯭ꯀꯤꯟ ꯇꯣꯟꯁꯤꯗꯁꯨꯀꯣ ꯌꯥꯝꯅ ꯉꯧꯕ ꯍꯥꯏꯅ ꯑꯃ ꯂꯩꯔꯦꯀꯣ, ꯐꯦꯌꯔ ꯍꯥꯏꯅ ꯑꯃ ꯂꯩꯔꯦ, ꯑꯗꯨꯒ ꯉꯧꯕꯗꯨꯒ ꯑꯩ ꯈꯖꯤꯛꯇꯪ ꯌꯥꯝꯅ ꯍꯦꯟꯖꯟꯅ ꯉꯧꯕ ꯑꯃ ꯂꯩꯔꯦꯀꯣ, ꯐꯦꯌꯔ ꯍꯥꯏꯅꯀꯣ꯫ ꯑꯗꯨꯒꯤ ꯃꯇꯨꯡꯗ ꯂꯥꯏꯠ ꯀꯣ, ꯉꯧꯕꯗꯨ ꯈꯖꯤꯛꯇꯪꯗꯨꯒꯤ ꯑꯃꯨꯛ ꯇꯥꯊꯕ, ꯑꯗꯨꯒꯤ ꯃꯇꯨꯡꯗ ꯃꯤꯗꯤꯌꯝ ꯂꯩꯔꯦꯀꯣ, ꯑꯗꯨꯒꯤ ꯃꯇꯨꯡꯗ ꯗꯥꯔꯛꯅꯦꯕ ꯂꯩꯔꯤꯁꯦ꯫ ꯃꯌꯥꯝ ꯌꯦꯡꯉꯣ, ꯃꯈꯜ ꯃꯔꯤ ꯊꯣꯛꯅ ꯁꯨꯝ ꯈꯥꯏꯗꯣꯛꯑꯕꯀꯣ꯫ ꯑꯗꯨꯗꯩ ꯑꯗꯣꯝꯁꯦ ꯈꯟꯕꯤꯔꯣꯕ ꯀꯔꯝꯕꯅꯣ ꯍꯥꯏꯅ꯫ ꯑꯩꯁꯦ ꯃꯤꯗꯤꯌꯝ ꯁ꯭ꯀꯤꯟ ꯇꯣꯟꯅꯤ, ꯑꯗꯨ ꯃꯤꯗꯤꯌꯝ ꯇꯨ ꯂꯥꯏꯠ ꯍꯥꯏꯇꯥꯔꯦ ꯃꯌꯥꯝ꯫ ꯑꯩꯁꯦ ꯌꯥꯝꯅ ꯉꯧꯕ ꯃꯤ ꯅꯠꯇꯦ, ꯑꯗꯨꯒ ꯌꯥꯝꯅꯁꯨ ꯃꯨꯕ ꯅꯠꯇꯦꯕ, ꯃꯤꯗꯤꯌꯝ ꯇꯣꯟꯅꯦꯕꯀꯣ꯫ ꯑꯗꯨꯒ ꯃꯌꯥꯝ, ꯍꯧꯖꯤꯛ ꯈꯪꯕꯤꯔꯣꯀꯣ, ꯍꯧꯖꯤꯛꯁꯦ ꯀꯨꯆꯨꯁꯦ ꯈꯪꯉꯦꯀꯣ, ꯁꯣꯝꯁꯦ ꯀꯔꯝꯕ ꯀꯨꯆꯨꯅꯣ ꯍꯥꯏꯅ꯫ ꯑꯩꯁꯦ ꯌꯥꯝꯅ ꯉꯧꯕ ꯃꯤꯔꯥ, ꯃꯤꯗꯤꯌꯝꯂ, ꯅꯠꯇ꯭ꯔꯒ ꯍꯥꯏꯗꯤ ꯈꯔ ꯗꯥꯔꯛ ꯑꯣꯏꯕ꯭ꯔꯥ, ꯑꯗꯨꯒꯤꯗꯣ ꯈꯪꯉꯦ ꯃꯌꯥꯝ꯫ ꯁꯤꯒꯤ ꯑꯩꯈꯣꯏꯒꯤ ꯁ꯭ꯀꯤꯟ ꯇꯣꯟꯁꯦ ꯈꯪ ꯂꯣꯏꯔꯦꯀꯣ꯫ ꯑꯗꯨꯒ ꯃꯌꯥꯝ, ꯑꯟꯗꯔꯇꯣꯟ ꯑꯁꯤꯗꯁꯨꯀꯣ ꯑꯩꯈꯣꯏꯒꯤ ꯃꯈꯜ ꯃꯔꯤ ꯊꯣꯛꯅ ꯂꯩꯌꯦꯕꯀꯣ, warm undertone, cool undertone, neutral undertone, ꯑꯗꯨꯒ ꯑꯣꯂꯤꯚ ꯀꯣ꯫ ꯁꯤꯒꯤ ꯃꯔꯤꯁꯤꯒꯤ ꯑꯗꯣꯝꯁꯦ ꯑꯃ ꯑꯣꯏꯔꯝꯗꯣꯏꯅꯦꯕꯀꯣ꯫ ꯅꯨꯡꯁꯥꯗꯒ ꯆꯠꯂꯒ ꯃꯥꯒꯤ ꯈꯖꯥꯏꯒꯁꯦ ꯉꯁꯪ ꯉꯁꯪ ꯉꯥꯡꯁꯤꯜꯂꯛꯄ, ꯄꯤꯡ ꯀꯥꯈꯠꯂꯛꯄꯗꯣ, ꯌꯥꯝꯅ ꯍꯦꯟꯅ ꯉꯧꯕ ꯃꯤꯗꯣ, ꯃꯣꯏꯗꯣ ꯑꯌꯥꯝꯕꯅ ꯀꯨꯜ ꯑꯟꯗꯔꯇꯣꯟꯒꯤ ꯃꯤ ꯑꯣꯏꯒꯜꯂꯦꯕꯀꯣ꯫ 100% ꯑꯣꯏꯒꯅꯤ ꯑꯗꯨꯗꯤ ꯅꯠꯇꯦꯀꯣ, ꯑꯩꯈꯣꯏꯒꯤ ꯌꯥꯝꯅ ꯉꯧꯕ ꯃꯤꯗꯁꯨ ꯋꯥꯔꯝ ꯑꯟꯗꯔꯇꯣꯟꯒꯤ ꯂꯩꯔꯤꯕꯅꯤꯀꯣ꯫ ꯑꯗꯨꯒ ꯌꯥꯝ, ꯍꯥꯏꯕꯗꯤ ꯀꯩꯅꯣꯗꯁꯨ ꯑꯗꯨꯝ ꯑꯩꯈꯣꯏꯒꯤ ꯈꯔ ꯁꯨꯝ ꯃꯤꯗꯤꯌꯝꯗꯁꯨ ꯀꯨꯜ ꯑꯟꯗꯔꯇꯣꯟꯒꯤ ꯁꯨꯝ ꯂꯩ ꯃꯌꯥꯝ꯫ ꯃꯔꯝ ꯑꯗꯨꯅ ꯁꯨꯝ ꯑꯍꯥꯟꯕꯗ ꯃꯤꯡꯁꯦꯜ ꯃꯃꯥꯡꯗ ꯁꯨꯝ ꯂꯦꯞꯄꯒ ꯁꯨꯝ ꯌꯦꯡꯕꯤꯔꯣ, ꯁꯣꯝꯁꯦ ꯅꯪꯒꯤ ꯔꯤꯐ꯭ꯂꯦꯛꯁꯟꯗꯣ ꯀꯃꯥꯏꯅ ꯇꯧꯏ, ꯁꯣꯝꯒꯤ ꯍꯥꯏꯕꯗꯤ ꯃꯥꯏꯁꯦ ꯌꯦꯡꯕ ꯃꯇꯝꯗ ꯈꯖꯤꯛꯇꯪ ꯌꯦꯜꯂꯣ ꯀꯥꯕ꯭ꯔꯥ, ꯄꯤꯡꯛ ꯀꯥꯕ꯭ꯔꯥ, ꯅꯠꯇ꯭ꯔꯒ ꯈꯔ ꯁꯨꯝ ꯕ꯭ꯂꯨꯁꯦ ꯃꯌꯥꯝ ꯑꯩꯈꯣꯏ ꯈꯖꯤꯛꯇꯪ ꯌꯦꯡꯕ ꯃꯇꯝꯗ ꯒ꯭ꯔꯤꯟ ꯑꯣꯏ, ꯕ꯭ꯂꯨ ꯑꯣꯏ, ꯑꯗꯨꯃꯥꯏꯅ ꯑꯣꯏꯒꯅꯦꯕ ꯑꯩꯈꯣꯏꯒꯤ ꯑꯣꯂꯤꯚ ꯑꯟꯗꯔꯇꯣꯟꯁꯦꯀꯣ꯫ ꯑꯗꯨꯒ ꯋꯥꯔꯝ ꯑꯟꯗꯔꯇꯣꯟꯁꯤꯅ ꯌꯦꯡꯕ ꯃꯇꯝꯗ ꯈꯔ ꯌꯦꯜꯂꯣ ꯆꯪꯕ, ꯑꯗꯒꯤ ꯈꯔ ꯁꯅꯥ ꯃꯆꯨ꯫ ꯅ꯭ꯌꯨꯇ꯭ꯔꯦꯜ ꯍꯥꯏꯁꯤꯅ ꯃꯌꯥꯝ ꯑꯩꯈꯣꯏꯒꯤ ꯌꯦꯜꯂꯣꯒꯤ ꯇꯪꯈꯥꯏ ꯑꯗꯨꯒ ꯄꯤꯡꯛꯀꯤ ꯇꯪꯈꯥꯏꯀꯣ꯫ ꯃꯥꯁꯦ ꯃꯌꯥꯝꯗ ꯍꯦꯟꯅ ꯒ꯭ꯌꯥꯟ ꯇꯥꯅꯕ ꯄꯤꯛꯆꯔ ꯈꯔ ꯊꯣꯛꯍꯟꯖꯔꯝꯒꯦꯀꯣ, ꯋꯥꯔꯝ, ꯀꯨꯜ, ꯅ꯭ꯌꯨꯇ꯭ꯔꯦꯜꯁꯦ ꯀꯃꯥꯏ ꯀꯃꯥꯏꯅ ꯌꯦꯡꯕ ꯃꯇꯝꯗ ꯇꯧꯏ ꯍꯥꯏꯅ ꯍꯥꯏꯕꯗꯣ ꯃꯌꯥꯝ꯫ ꯑꯗꯨꯒꯀꯣ ꯃꯌꯥꯝ, ꯈ꯭ꯋꯥꯏꯗꯒꯤ ꯂꯥꯏꯕꯗꯤ ꯃꯌꯥꯝ ꯁꯤꯗ ꯌꯦꯡꯕꯤꯔꯣ, ꯁꯨꯃꯥꯏꯅ ꯇꯧꯅ ꯑꯩꯈꯣꯏꯒꯤ ꯁꯤꯗ ꯁꯤꯡꯂꯤ ꯂꯩꯔꯤꯁꯦ ꯃꯌꯥꯝ, ꯑꯩꯈꯣꯏꯒꯤ ꯈꯨꯖꯦꯡꯁꯤꯒ ꯌꯦꯡꯕꯤꯌꯣꯕꯀꯣ, ꯑꯩꯈꯣꯏꯒꯤ ꯁꯤꯡꯂꯤ ꯂꯩꯔꯤꯁꯦ ꯁꯨꯃꯥꯏꯅ ꯇꯧꯅ ꯁꯤꯗ ꯁꯤꯡꯂꯤ ꯆꯦꯜꯂꯤꯕꯁꯦꯀꯣ, ꯑꯩꯈꯣꯏꯒꯤ ꯌꯦꯡꯉꯣ, ꯑꯩꯒꯤ ꯌꯦꯡꯉꯣ ꯃꯌꯥꯝ, ꯎꯕ꯭ꯔꯥ? ꯁꯤꯡꯂꯤꯁꯦ ꯌꯦꯡꯉꯣꯀꯣ ꯃꯌꯥꯝ, ꯅꯪꯒꯤ ꯁꯤꯡꯂꯤꯁꯤꯒ ꯂꯩ, ꯅꯪ ꯁꯤꯡꯂꯤꯁꯦ ꯀꯔꯤ ꯃꯆꯨꯅꯣ ꯍꯥꯏꯅꯀꯣ꯫ ꯁꯣꯝꯒꯤ ꯁꯤꯡꯂꯤꯁꯦꯀꯣ ꯑꯩꯈꯣꯏꯒꯤ ꯒ꯭ꯔꯤꯟ ꯉꯥꯛꯇ ꯑꯣꯏꯔꯒꯅ ꯅꯪꯁꯦ ꯋꯥꯔꯝ ꯑꯟꯗꯔꯇꯣꯟꯒꯤ ꯑꯣꯏꯗꯣꯏꯅꯦꯕꯀꯣ꯫ ꯑꯗꯨꯒ ꯄꯔꯄꯜ ꯉꯥꯛꯇ ꯑꯣꯏꯔꯒꯅ, ꯑꯩꯈꯣꯏꯒꯤ ꯄꯔꯄꯜ ꯕ꯭ꯂꯨ ꯑꯗꯨꯃꯥꯏꯅ ꯑꯣꯏꯔꯒꯅ ꯅꯪꯁꯦ ꯀꯨꯜ ꯑꯟꯗꯔꯇꯣꯟꯒꯤ ꯑꯣꯏꯗꯣꯏꯅꯤ꯫ ꯑꯗꯨꯒ ꯄꯔꯄꯜꯁꯨ ꯌꯥꯎꯕ ꯑꯗꯒꯤ ꯒ꯭ꯔꯤꯟꯁꯨ ꯌꯥꯎꯕ ꯑꯣꯏꯔꯒꯅ ꯅꯪꯁꯦ ꯅ꯭ꯌꯨꯇ꯭ꯔꯦꯜ ꯑꯣꯏꯗꯣꯏꯅꯦꯕꯀꯣ ꯃꯌꯥꯝ꯫ ꯏꯁꯥꯃꯛꯁꯨ ꯅ꯭ꯌꯨꯇ꯭ꯔꯦꯜ ꯑꯟꯗꯔꯇꯣꯟꯅꯤꯀꯣ꯫ ꯑꯩꯁꯦ ꯈꯖꯤꯛꯇꯪ ꯋꯥꯔꯝ ꯔꯣꯝꯗ ꯈꯖꯤꯛꯇꯪ ꯍꯦꯜꯂꯦꯕ, ꯑꯗꯨꯅ ꯑꯩꯁꯦ ꯅ꯭ꯌꯨꯇ꯭ꯔꯦꯜ ꯋꯥꯔꯝ ꯍꯥꯏꯗꯣꯏꯅꯦꯕꯀꯣ꯫ ꯅ꯭ꯌꯨꯇ꯭ꯔꯦꯜ ꯋꯥꯔꯝ ꯑꯣꯏꯕꯁꯨ ꯌꯥꯏ, ꯑꯗꯨꯒ ꯅ꯭ꯌꯨꯇ꯭ꯔꯦꯜ ꯀꯨꯜ ꯑꯣꯏꯕꯁꯨ ꯌꯥꯏ꯫ ꯑꯗꯨꯒ ꯃꯌꯥꯝ, ꯑꯣꯂꯤꯚ ꯍꯥꯏꯕꯁꯦ ꯃꯌꯥꯝ, ꯑꯣꯂꯤꯚꯁꯦ ꯑꯩꯈꯣꯏꯒꯤ ꯑꯗꯨꯝ ꯑꯩꯈꯣꯏꯒꯤ ꯋꯥꯔꯝ ꯔꯣꯝꯗ ꯁꯨꯝ ꯆꯤꯡꯉꯤ ꯍꯥꯏꯇꯥꯔꯦ꯫ ꯃꯥꯒꯤ ꯃꯥꯏꯁꯦ ꯌꯦꯡꯉꯛꯄ ꯃꯇꯝꯗ ꯑꯩꯈꯣꯏꯒꯤ ꯁꯨꯝ ꯈꯔ ꯁꯨꯝ ꯒ꯭ꯔꯤꯟ ꯑꯣꯏ꯫ I hope ꯃꯌꯥꯝ ꯑꯟꯗꯔꯇꯣꯟꯁꯦ ꯀ꯭ꯂꯤꯌꯥꯔ ꯑꯣꯏꯕꯤꯔꯝꯒꯅꯤ ꯍꯥꯏꯅ ꯈꯟꯖꯩ꯫ ꯑꯗꯣ ꯁꯤꯒꯤꯁꯦ ꯌꯥꯝꯅ ꯏꯝꯄꯣꯔꯇꯦꯟꯅꯤꯀꯣ, ꯑꯟꯗꯔꯇꯣꯟ ꯈꯪꯖꯤꯟꯕꯁꯦꯀꯣ꯫ ꯃꯌꯥꯝ, ꯌꯥꯝꯅ ꯀꯃꯟ ꯑꯣꯏꯅ ꯃꯌꯥꯝꯅ ꯄꯥꯝꯅ ꯊꯥꯅꯔꯤꯕ ꯂꯤꯞꯁꯇꯤꯛ ꯀꯂꯔ ꯍꯥꯏꯔꯒꯗꯤ ꯔꯦꯗꯅꯤꯀꯣ꯫ ꯔꯦꯗ, ꯑꯗꯒꯤ ꯂꯨꯍꯣꯡ ꯈꯨꯂꯣꯡꯕ ꯑꯃ ꯑꯃ ꯔꯦꯗꯁꯤꯗꯤ ꯌꯥꯝꯅ ꯐꯖꯩꯗꯅꯀꯣ꯫ ꯑꯗꯨꯒ ꯑꯩꯈꯣꯏ ꯏꯟꯗꯤꯌꯟ ꯁ꯭ꯀꯤꯟ ꯇꯣꯟꯗꯁꯨ ꯌꯥꯝꯅ ꯐꯖꯩꯌꯦꯕꯀꯣ ꯃꯌꯥꯝ꯫ ꯁꯣꯔꯤ, ꯈꯅꯥꯎ ꯀꯪꯉꯦ꯫ ꯑꯗꯨꯅ ꯃꯌꯥꯝ, ꯔꯦꯗ ꯑꯍꯥꯟꯕꯗꯀꯣ ꯑꯩ ꯔꯦꯗꯀꯤ ꯍꯥꯏꯔꯛꯀꯦꯕꯀꯣ꯫ ꯔꯦꯗꯁꯦ ꯀꯔꯝꯕ ꯔꯦꯗ ꯐꯖꯗꯣꯏꯅꯣ? ꯍꯣꯏ ꯃꯌꯥꯝ, ꯑꯩꯈꯣꯏꯒꯤ ꯔꯦꯗꯁꯤꯒꯁꯨ ꯃꯥꯒꯤ ꯁ꯭ꯀꯤꯟ ꯇꯣꯟ ꯄꯨꯝꯅꯃꯛꯀꯤ ꯑꯗꯨꯒ ꯑꯟꯗꯔꯇꯣꯟ ꯄꯨꯝꯅꯃꯛꯀꯤ ꯇꯣꯉꯥꯟ ꯇꯣꯉꯥꯟꯕ ꯔꯦꯗꯁꯦ ꯂꯥꯛꯏꯅꯦꯕꯀꯣ꯫ ꯑꯩꯈꯣꯏꯒꯤ ꯑꯣꯔꯦꯟꯖꯤ ꯔꯦꯗ, ꯕ꯭ꯔꯥꯎꯅꯤꯁ ꯔꯦꯗ, ꯑꯗꯩ ꯈꯔ ꯄꯤꯡꯀꯤꯁ ꯔꯦꯗ, ꯑꯗꯨꯃꯥꯏꯅ ꯆꯦꯔꯤ ꯔꯦꯗ ꯑꯗꯨꯃꯥꯏꯅ ꯂꯥꯛꯏꯅꯦꯕꯀꯣ ꯃꯌꯥꯝ꯫ ꯑꯗꯣ ꯋꯥꯔꯝ ꯑꯟꯗꯔꯇꯣꯟꯒꯤ ꯑꯣꯏꯕ ꯇꯥꯔꯒꯗꯤ ꯀꯔꯝꯕ ꯔꯦꯗ ꯐꯖꯩ ꯍꯥꯏꯕꯗ ꯃꯌꯥꯝ ꯌꯦꯡꯉꯣ, ꯋꯥꯔꯝ ꯑꯟꯗꯔꯇꯣꯟꯁꯦ ꯑꯩꯈꯣꯏꯒꯤ ꯑꯟꯗꯔꯇꯣꯟ ꯑꯁꯤꯗ ꯌꯦꯂꯣ, ꯃꯥꯒꯤ ꯃꯁꯥꯒꯤ ꯌꯦꯂꯣ ꯌꯥꯎꯕꯅꯤꯅꯀꯣ, ꯑꯩꯈꯣꯏꯒꯤ ꯂꯤꯞꯁꯇꯤꯛ ꯀꯂꯔ ꯈꯪꯗꯦ, ꯗ꯭ꯔꯦꯁꯇ ꯈꯪꯗꯦ, ꯍꯥꯏꯕꯗꯤ ꯑꯩꯈꯣꯏꯒꯤ ꯈꯖꯤꯛꯇꯪ ꯑꯣꯔꯦꯟꯖ ꯌꯥꯎꯕ, ꯕ꯭ꯔꯥꯎꯟ ꯌꯥꯎꯕ, ꯑꯗꯒꯤ ꯀꯩꯅꯣ ꯃꯆꯨ, ꯑꯩꯈꯣꯏ ꯆꯦꯛ ꯃꯆꯨꯒ ꯍꯥꯏꯅꯗ꯭ꯔꯅꯦ, ꯑꯗꯨꯒꯨꯝꯕꯗꯣ ꯑꯩꯈꯣꯏꯒꯤ ꯋꯥꯔꯝ ꯑꯟꯗꯔꯇꯣꯟꯗ ꯌꯥꯝꯅ ꯐꯖꯒꯜꯂꯤ꯫ ꯃꯌꯥꯝ, ꯑꯩꯁꯦ ꯑꯣꯟꯂꯤ ꯂꯤꯞꯁꯇꯤꯛꯀꯗ ꯅꯠꯇꯦꯀꯣ, ꯗ꯭ꯔꯦꯁꯇꯁꯨ ꯑꯗꯨꯒꯨꯝꯕ ꯀꯂꯔꯁꯦ ꯑꯩꯈꯣꯏꯒꯤ ꯋꯥꯔꯝ ꯑꯟꯗꯔꯇꯣꯟꯒꯤ ꯃꯤꯗ ꯌꯥꯝꯅ ꯐꯖꯒꯜꯂꯦꯕ꯫ ꯑꯗꯨꯅ ꯃꯌꯥꯝ, ꯑꯩꯈꯣꯏꯒꯤ ꯂꯤꯞꯁꯇꯤꯛ ꯂꯩꯕ ꯃꯇꯝꯗ ꯑꯩꯈꯣꯏꯒꯤ ꯕꯖꯥꯔꯗ ꯈꯪꯗꯦ, ꯑꯗꯒꯤ ꯑꯣꯟꯂꯥꯏꯟꯗ ꯈꯪꯗꯦ, ꯃꯣꯏꯒꯤ ꯐꯖꯅ ꯇꯩꯔꯒ ꯁ꯭ꯋꯥꯆꯦꯁ ꯇꯧꯔꯒ ꯌꯦꯡꯉꯒ ꯂꯧꯕꯤꯌꯣꯕ꯫ ꯑꯗꯣꯝꯒꯤ ꯔꯦꯗ ꯀꯂꯔꯗꯨꯒ ꯈꯖꯤꯛꯇꯪ ꯕ꯭ꯔꯥꯎꯟꯒꯤ ꯇꯤꯟꯠ ꯌꯥꯎꯕ, ꯑꯗꯩ ꯆꯦꯛ ꯃꯆꯨ ꯑꯣꯏ ꯀꯩ ꯑꯣꯏ ꯑꯣꯏꯕ ꯔꯦꯗꯇꯣꯀꯣ, ꯑꯩꯈꯣꯏꯒꯤ ꯕ꯭ꯔꯤꯛ ꯔꯦꯗ ꯍꯥꯏꯕꯅꯦꯕꯀꯣ, ꯑꯗꯨꯒꯨꯝꯕꯗꯣ, ꯑꯗꯒꯤ ꯕ꯭ꯔꯥꯎꯅꯤꯁ ꯔꯦꯗ, ꯑꯗꯨꯒꯨꯝꯕꯗꯣ ꯃꯌꯥꯝ ꯋꯥꯔꯝ ꯑꯟꯗꯔꯇꯣꯟꯒꯤꯗ ꯌꯥꯝꯅ ꯐꯖꯩ꯫ ꯃꯌꯥꯝ, ꯀꯂꯔꯁꯤꯡꯗꯣ ꯑꯩꯅ ꯍꯥꯏꯕꯗ ꯀꯟꯐ꯭ꯌꯨꯁ ꯑꯣꯏꯕ ꯇꯥꯔꯒꯁꯨ ꯑꯩ ꯃꯊꯛꯇ ꯁꯨꯝ ꯊꯣꯛꯍꯟꯖꯔꯝꯃꯒꯦ꯫ ꯑꯗꯨꯒꯨꯝꯕꯗꯣ ꯑꯩꯈꯣꯏꯒꯤ ꯋꯥꯔꯝ ꯑꯟꯗꯔꯇꯣꯟꯗ ꯌꯥꯝꯅ ꯐꯖꯩ꯫ ꯑꯗꯣ ꯍꯧꯖꯤꯛ ꯃꯌꯥꯝ ꯌꯦꯡꯃꯤꯟꯅꯁꯤ, ꯀꯨꯜ ꯑꯟꯗꯔꯇꯣꯟꯗ ꯀꯔꯝ ꯀꯔꯝꯕ ꯂꯤꯞꯁꯇꯤꯛꯁꯦ ꯌꯥꯝ ꯐꯖꯩꯅ ꯍꯥꯏꯕꯗꯣ꯫ ꯃꯌꯥꯝ, ꯀꯨꯜ ꯑꯟꯗꯔꯇꯣꯟ ꯑꯣꯏꯕ ꯇꯥꯔꯒꯗꯤ ꯑꯩꯈꯣꯏꯒꯤ ꯆꯦꯔꯤ ꯔꯦꯗ, ꯔꯦꯗꯇ ꯑꯩꯈꯣꯏꯒꯤ ꯈꯖꯤꯛꯇꯪ ꯑꯩꯈꯣꯏꯒꯤ ꯄꯤꯡꯛꯀꯤ ꯇꯤꯟꯠ ꯌꯥꯎꯕ, ꯕꯦꯔꯤ ꯀꯂꯔ, ꯄꯔꯄꯜ ꯀꯂꯔ, ꯑꯁꯤꯒꯨꯝꯕꯁꯦ ꯑꯩꯈꯣꯏꯒꯤ ꯌꯥꯝꯅ ꯉꯧꯕ ꯃꯤꯗ, ꯀꯨꯜ ꯑꯟꯗꯔꯇꯣꯟꯒꯤ ꯑꯣꯏꯕꯁꯤꯡꯗꯣ ꯃꯣꯏꯗ ꯌꯥꯝꯅ ꯐꯖꯩ ꯃꯌꯥꯝ꯫ ꯁꯤꯒꯤꯁꯦ ꯅꯤꯡꯁꯤꯡꯕꯤꯌꯨ꯫ ꯑꯗꯨꯒ ꯑꯩꯅ ꯍꯥꯏꯈꯤꯕ ꯀꯂꯔꯁꯤꯡꯗꯣ ꯑꯩ ꯃꯊꯛꯇ ꯁꯨꯝ ꯊꯣꯛꯍꯟꯖꯔꯛꯀꯦ ꯃꯌꯥꯝ, ꯁꯨꯝ ꯀ꯭ꯂꯤꯌꯥꯔ ꯑꯣꯏꯅꯕꯀꯣ꯫ ꯍꯧꯖꯤꯛ ꯃꯌꯥꯝ ꯋꯥꯔꯝ ꯑꯃꯗꯤ ꯀꯨꯜ ꯑꯁꯤꯒꯤꯁꯦ ꯌꯦꯡꯉꯦꯀꯣ꯫ ꯑꯣꯂꯤꯞꯁꯨ ꯌꯦꯡꯁꯤꯀꯣ ꯃꯌꯥꯝ꯫ ꯑꯣꯂꯤꯞꯁꯦ ꯑꯩꯈꯣꯏꯒꯤ ꯋꯥꯔꯝ ꯑꯟꯗꯔꯇꯣꯟꯅ ꯇꯩꯕ ꯂꯤꯞꯁꯇꯤꯛꯁꯤꯡꯗꯣ ꯑꯣꯂꯤꯞꯇꯁꯨ ꯁꯨꯝ ꯐꯖꯒꯅꯤꯀꯣ꯫ ꯌꯥꯝꯅ ꯆꯥꯟꯅꯕ ꯀꯂꯔ, ꯑꯩꯈꯣꯏꯒꯤ ꯌꯥꯝꯅ ꯇꯩꯕꯒ ꯐꯖꯊꯣꯛꯄ ꯀꯂꯔ ꯍꯥꯏꯔꯒꯗꯤ ꯄ꯭ꯂꯝ ꯑꯦꯟ ꯋꯥꯏꯟ ꯀꯂꯔꯗꯣ ꯃꯊꯛꯇ ꯁꯨꯝ ꯊꯣꯛꯍꯟꯖꯔꯝꯃꯒꯦ ꯃꯌꯥꯝ꯫ ꯑꯗꯨꯒꯤꯗꯣ ꯑꯩꯈꯣꯏꯒꯤ ꯑꯣꯂꯤꯞ ꯑꯟꯗꯔꯇꯣꯟꯗ ꯌꯥꯝꯅ ꯐꯖꯩ ꯃꯌꯥꯝ꯫ ꯑꯣꯂꯤꯞ, ꯀꯨꯜ, ꯋꯥꯔꯝ ꯈꯪꯉꯦꯀꯣ꯫ ꯍꯧꯖꯤꯛ ꯅ꯭ꯌꯨꯇ꯭ꯔꯦꯜ꯫ ꯅ꯭ꯌꯨꯇ꯭ꯔꯦꯜ ꯑꯣꯏꯔꯒꯗꯤ ꯃꯌꯥꯝ ꯁꯣꯝꯁꯦ ꯂꯛꯀꯤꯅꯤ꯫ ꯌꯦꯁ, ꯑꯩꯁꯨ ꯂꯛꯀꯤꯅꯤ꯫ ꯍꯥꯏꯕꯗꯤ ꯑꯩꯈꯣꯏꯒꯤ ꯅ꯭ꯌꯨꯇ꯭ꯔꯦꯜꯁꯤꯗꯤ ꯑꯅꯤꯒꯤ ꯃꯤꯛꯁ ꯑꯣꯏꯕꯅꯤꯀꯣ, ꯃꯥꯁꯦ ꯋꯥꯔꯝꯁꯨ ꯑꯣꯏꯕꯅꯤꯅ ꯀꯨꯜꯁꯨ ꯑꯣꯏꯕꯅꯤꯅꯀꯣ꯫ ꯑꯗꯨꯅ ꯀꯂꯔ ꯄꯨꯝꯅꯃꯛ ꯂꯣꯏꯅ ꯐꯖꯩ ꯃꯉꯣꯟꯗꯗꯤꯀꯣ꯫ ꯑꯗꯣ ꯌꯦꯡꯕꯤꯌꯣꯕ, ꯁꯣꯝꯁꯦ ꯅ꯭ꯌꯨꯇ꯭ꯔꯦꯜꯗꯁꯨ ꯂꯩꯔꯤꯕꯅꯤ꯫ ꯑꯩꯅ ꯍꯥꯏꯗ꯭ꯔꯅꯦ, ꯑꯩꯁꯦ ꯅ꯭ꯌꯨꯇ꯭ꯔꯦꯜ ꯑꯣꯏꯔꯒꯁꯨ ꯅ꯭ꯌꯨꯇ꯭ꯔꯦꯜ ꯋꯥꯔꯝꯅꯦ ꯍꯥꯏꯅꯀꯣ, ꯈꯖꯤꯛꯇꯪ ꯋꯥꯔꯝꯗ ꯍꯦꯟꯕꯅꯤꯅ ꯑꯩꯉꯣꯟꯗꯁꯨꯀꯣ ꯑꯩꯈꯣꯏꯒꯤ ꯈꯖꯤꯛꯇꯪ, ꯑꯩꯅ ꯃꯃꯥꯡꯗꯁꯨ ꯄꯟꯖꯈ꯭ꯔꯦꯀꯣ, ꯈꯖꯤꯛꯇꯪ ꯋꯥꯔꯝꯗ ꯑꯩꯅ ꯄꯟꯈꯤꯕꯗꯣ, ꯆꯦꯛ ꯃꯆꯨ ꯑꯣꯏꯕ, ꯍꯥꯏꯕꯗꯤ ꯈꯖꯤꯛꯇꯪ ꯕ꯭ꯔꯥꯎꯟ ꯇꯣꯟ ꯆꯪꯕ, ꯑꯗꯒꯤ ꯑꯩꯈꯣꯏꯒꯤ ꯑꯣꯔꯦꯟꯖ ꯇꯣꯟ ꯆꯪꯕ, ꯑꯗꯨꯒꯨꯝꯕꯗꯣ ꯍꯦꯟꯅ ꯑꯩꯉꯣꯟꯗ ꯐꯖꯕ ꯍꯦꯜꯂꯦꯕꯀꯣ꯫ ꯕꯦꯔꯤ ꯀꯂꯔ, ꯄꯤꯡꯛ ꯀꯂꯔ, ꯑꯁꯤꯒꯤꯁꯦ ꯑꯩꯈꯣꯏꯒꯤ ꯅ꯭ꯌꯨꯇ꯭ꯔꯦꯜ ꯑꯟꯗꯔꯇꯣꯟꯗ ꯌꯥꯝꯅ ꯐꯖꯩ ꯃꯌꯥꯝ꯫ ꯑꯗꯨꯒ ꯃꯌꯥꯝ, ꯁꯤꯒꯤꯁꯦ ꯈꯪꯖꯤꯟꯕꯤꯌꯣꯕꯀꯣ, ꯑꯩꯈꯣꯏꯒꯤ ꯂꯤꯞꯁꯇꯤꯛꯀꯤ ꯁꯦꯠꯁꯤꯡꯁꯦ ꯌꯦꯡꯉꯣ ꯃꯌꯥꯝ꯫ ꯂꯤꯞꯁꯇꯤꯛꯇ ꯔꯦꯗꯇꯁꯨ ꯀꯣ ꯃꯈꯟ ꯃꯈꯟꯒꯤ ꯔꯦꯗꯅꯦꯕ ꯐꯪꯉꯤꯁꯦꯀꯣ꯫ ꯑꯩꯈꯣꯏꯒꯤ ꯗꯥꯔꯛ ꯂꯥꯏꯠꯇꯒꯤ ꯍꯧꯔꯒ ꯄꯨꯔꯥ ꯗꯥꯔꯛ ꯐꯥꯎꯀꯣ꯫ ꯑꯁꯣꯝꯒꯤ ꯁ꯭ꯀꯤꯟꯁꯦꯀꯣ, ꯁꯣꯝꯁꯦ ꯉꯧꯔꯤꯉꯩꯒꯤ ꯑꯩꯈꯣꯏꯒꯤ ꯂꯤꯞꯁꯇꯤꯛꯀꯤ ꯀꯂꯔꯗꯣ ꯂꯥꯏꯠ ꯑꯣꯏꯕ ꯇꯩꯗꯣꯏꯅꯤꯀꯣ꯫ ꯔꯦꯗꯇꯁꯨ ꯌꯦꯡꯉꯣ꯫ ꯁꯤꯒꯤꯁꯦ ꯃꯌꯥꯝ ꯈꯪꯖꯤꯟꯕꯤꯌꯨ, ꯂꯤꯞꯁꯇꯤꯛꯇꯁꯨꯀꯣ ꯑꯩꯈꯣꯏꯒꯤ ꯁꯣꯝꯒꯤ ꯀꯨꯆꯨꯁꯦ ꯉꯧꯔꯤꯉꯩꯒꯤ ꯁꯣꯝꯅ ꯂꯧꯔꯛꯇꯧꯔꯤꯕ ꯂꯤꯞꯁꯇꯤꯛ, ꯑꯦꯅꯤ ꯀꯂꯔꯗꯀꯣ ꯂꯧꯔꯛꯇꯧꯔꯤꯕ ꯂꯤꯞꯁꯇꯤꯛꯁꯦ ꯂꯥꯏꯠ ꯑꯣꯏꯔꯛꯀꯅꯦꯕ꯫ ꯑꯗꯨꯒ ꯁꯣꯝꯁꯦ ꯗꯥꯔꯛ ꯑꯣꯏꯁꯜꯂꯤꯉꯩꯒꯤ ꯁꯣꯝꯒꯤ ꯂꯤꯞꯁꯇꯤꯛꯀꯤ ꯀꯂꯔꯁꯨ ꯗꯥꯔꯛ ꯑꯣꯏꯔꯛꯀꯅꯦꯕꯀꯣ꯫ ꯑꯩꯁꯦ ꯃꯤꯗꯤꯌꯝ ꯇꯣꯟꯒꯤꯅꯦꯕꯀꯣ꯫ ꯑꯩꯁꯦ ꯃꯤꯗꯤꯌꯝꯅꯤ꯫ ꯑꯩꯒꯤ ꯀꯨꯆꯨꯁꯦ ꯌꯥꯝꯁꯨ ꯉꯧꯗꯕ, ꯌꯥꯝꯁꯨ ꯃꯨꯗꯕ꯫ ꯑꯗꯨꯅ ꯑꯩꯁꯦ ꯍꯧꯖꯤꯛ ꯑꯦꯅꯤ ꯀꯂꯔꯒꯤ ꯂꯤꯞꯁꯇꯤꯛ ꯀꯣ, ꯄꯤꯡꯛꯀꯤ ꯐꯦꯃꯤꯂꯤꯗ ꯈꯪꯗꯦ, ꯔꯦꯗꯀꯤ ꯐꯦꯃꯤꯂꯤꯗ ꯈꯪꯗꯦ, ꯄꯔꯄꯜꯒꯤꯗ ꯈꯪꯗꯦ, ꯃꯤꯗꯤꯌꯝꯗꯣ ꯑꯩ ꯁꯦꯂꯦꯛ ꯇꯧꯅꯦꯕꯀꯣ꯫ ꯁꯣꯝꯁꯦ ꯗꯥꯔꯛ ꯑꯣꯏꯔꯒꯗꯤ ꯗꯥꯔꯛ ꯑꯣꯏꯕ ꯂꯧꯒꯗꯕꯅꯦꯕꯀꯣ꯫ ꯑꯩꯁꯦ ꯃꯤꯗꯤꯌꯝꯅꯤ, ꯑꯗꯨꯒ ꯑꯩꯅ ꯌꯥꯝꯅ ꯂꯥꯏꯠ ꯑꯣꯏꯕ ꯂꯤꯞꯁꯇꯤꯛ ꯊꯥꯎꯕ ꯑꯩꯉꯣꯟꯗ ꯐꯖꯔꯣꯏꯕ, ꯀꯥꯍꯠꯀꯅꯦꯕ ꯃꯌꯥꯝ꯫ ꯑꯗꯨꯒ ꯌꯥꯝꯅ ꯗꯥꯔꯛ ꯑꯣꯏꯁꯟꯕꯁꯨ ꯊꯥꯎꯕ ꯑꯩꯉꯣꯟꯗ ꯐꯖꯔꯣꯏꯕꯀꯣ, ꯀꯩꯅꯣꯝ ꯇꯧꯅꯦꯕ ꯌꯦꯡꯕ ꯃꯇꯝꯗ꯫ ꯑꯗꯨꯅ ꯁꯣꯝꯒꯤ ꯁ꯭ꯀꯤꯟ ꯇꯣꯟꯒꯤ ꯃꯇꯨꯡ ꯏꯟꯅ ꯂꯤꯞꯁꯇꯤꯛꯁꯦ ꯂꯧꯕꯤꯌꯨ, ꯑꯗꯨꯒ ꯁꯣꯝꯒꯤ ꯑꯟꯗꯔꯇꯣꯟꯒꯤ ꯃꯇꯨꯡ ꯏꯟꯅ ꯂꯤꯞꯁꯇꯤꯛꯁꯦ ꯂꯧꯕꯤꯌꯨ꯫ ꯑꯗꯨ ꯑꯣꯏꯕ ꯇꯥꯔꯒꯗꯤ ꯁꯣꯝꯅ ꯇꯩꯔꯨ ꯇꯩꯔꯨꯕꯗ, ꯌꯦꯡꯉꯨ ꯌꯦꯡꯉꯨꯕꯗ ꯁꯨꯝ ꯐꯖꯔꯅꯤ ꯃꯌꯥꯝ, ꯄꯔꯐꯦꯛ ꯑꯣꯏꯔꯅꯦꯕꯀꯣ꯫ ꯑꯩꯅ ꯍꯥꯏꯔꯤꯕ ꯀꯂꯔꯁꯤꯅꯀꯣ ꯑꯇꯩꯗ ꯌꯥꯗꯦ, ꯑꯇꯩꯗꯤ ꯑꯩꯈꯣꯏ ꯇꯩꯕ ꯌꯥꯔꯣꯏ, ꯑꯗꯨꯒꯤꯗ ꯅꯠꯇꯦ ꯃꯌꯥꯝ꯫ ꯌꯦꯡꯉꯣ, ꯑꯩꯒꯤ ꯏꯁꯥꯒꯤ ꯃꯥꯏꯅꯤ, ꯏꯁꯥꯒꯤ ꯆꯤꯟꯅꯤꯀꯣ꯫ ꯑꯩꯅ ꯊꯥꯅꯤꯡꯕ, ꯇꯩꯅꯤꯡꯕ ꯇꯩꯕ ꯌꯥꯏ, ꯕꯠ ꯑꯩꯒꯤ ꯑꯟꯗꯔꯇꯣꯟꯒꯤ ꯃꯇꯨꯡ ꯏꯟꯅ, ꯑꯩꯒꯤ ꯀꯨꯆꯨꯒ ꯆꯥꯟꯅꯕ, ꯑꯩꯒꯤ ꯑꯟꯗꯔꯇꯣꯟꯒ ꯆꯥꯟꯅꯕꯒꯤ ꯃꯇꯨꯡ ꯏꯟꯅ ꯑꯩꯅ ꯇꯩꯕ ꯇꯥꯔꯒꯗꯤ ꯌꯦꯡꯉꯛꯄꯗꯀꯣ ꯁꯨꯝ ꯀꯦꯔꯛꯄ ꯈꯨꯗꯤꯡꯒꯤ ꯁꯨꯝ ꯄꯔꯐꯦꯛ ꯄꯔꯐꯦꯛ ꯑꯣꯏꯒꯅꯦꯕꯀꯣ ꯃꯌꯥꯝ꯫ ꯑꯗꯨꯅ ꯁꯤꯒꯤꯁꯦ ꯈꯪꯖꯤꯟꯕꯤꯌꯨ꯫ ꯑꯥꯏ ꯍꯣꯞ ꯃꯌꯥꯝ ꯑꯩ ꯑꯇꯩꯗꯤ ꯀꯥꯎꯗꯕ꯭ꯔꯥ ꯍꯥꯏꯅ ꯈꯟꯖꯩ꯫ ꯑꯗꯣ ꯀꯥꯎꯔꯝꯕ ꯇꯥꯔꯒꯁꯨꯀꯣ, ꯑꯩꯁꯦ ꯍꯧꯖꯤꯛ ꯀꯥꯏꯗ ꯆꯦꯟꯒꯗꯕ ꯅꯠꯇꯦꯀꯣ, ꯁꯨꯝ ꯃꯊꯪ ꯃꯊꯪ ꯁꯨꯝ ꯚꯤꯗꯤꯑꯣ ꯁꯦꯝꯃꯛꯇꯣꯏꯅꯦꯕꯀꯣ, ꯃꯌꯥꯝꯒꯤ ꯀꯥꯟꯅ ꯀꯥꯟꯅꯕ ꯚꯤꯗꯤꯑꯣ ꯁꯦꯝꯃꯛꯀꯅꯤ꯫ ꯑꯗꯣ ꯀꯟꯐ꯭ꯌꯨꯁ ꯑꯣꯏꯕ ꯇꯥꯔꯒꯁꯨ ꯃꯌꯥꯝ ꯄ꯭ꯂꯤꯖ ꯑꯩꯉꯣꯟꯗ ꯀꯣꯃꯦꯟꯗ ꯏꯕꯤꯔꯝꯃꯣ, ꯑꯩ ꯁꯣꯏꯗꯅꯃꯛꯀꯤ ꯔꯤꯄ꯭ꯂꯥꯏ ꯄꯤꯖꯔꯛꯀꯦꯀꯣ꯫ ꯑꯩꯁꯨ ꯃꯔꯛ ꯃꯔꯛꯇ ꯃꯌꯥꯝ ꯁꯨꯝ ꯌꯦꯡꯉꯣ, ꯀꯟꯐ꯭ꯌꯨꯁ ꯑꯣꯏꯌꯦꯕꯀꯣ꯫ ꯏꯁꯥꯃꯛꯁꯨ ꯍꯥꯏꯕꯗꯁꯨ ꯑꯩ ꯈꯪꯉꯦꯕ, ꯃꯔꯛ ꯃꯔꯛꯁꯦ ꯀꯟꯐ꯭ꯌꯨꯁ ꯑꯣꯏꯌꯦꯕ, ꯃꯌꯥꯝꯗ ꯐꯖꯅ ꯑꯦꯛꯁꯄ꯭ꯂꯦꯟ ꯇꯧꯕꯁꯦ ꯉꯝꯗꯦꯕꯀꯣ꯫ ꯀꯩꯅꯣ ꯍꯥꯏꯗꯤ ꯃꯌꯥꯝ ꯑꯉꯥꯡꯁꯨ ꯆꯦꯟꯕꯅꯤꯅꯀꯣ, ꯑꯗꯨꯒ ꯌꯨꯝꯒꯤ ꯊꯕꯛꯁꯨ ꯇꯧꯗꯣꯏꯅꯤꯅ ꯑꯩꯁꯨ ꯐ꯭ꯔꯤꯗ ꯑꯩꯈꯣꯏꯒꯤ ꯚꯤꯗꯤꯑꯣ ꯁꯦꯝꯕ ꯈꯣꯠꯄꯗꯣ ꯑꯩꯁꯨ ꯑꯗꯨꯛ ꯌꯥꯝ ꯐ꯭ꯔꯤꯗꯣ꯫ ꯑꯗꯣ ꯃꯃꯥ ꯑꯣꯏꯕꯁꯤꯡ, ꯑꯉꯥꯡ ꯆꯦꯟꯕꯁꯤꯡꯗꯤ ꯑꯩꯅ ꯍꯧꯖꯤꯛ ꯐꯣꯡꯗꯣꯛꯅꯤꯡꯕꯁꯦꯀꯣ, ꯃꯌꯥꯝ ꯁꯨꯝ ꯈꯪꯕꯤꯔꯝꯒꯅꯤ ꯈꯟꯖꯩ꯫ ꯁꯣ ꯃꯌꯥꯝ, ꯉꯁꯤꯒꯤ ꯚꯤꯗꯤꯑꯣꯁꯦ ꯃꯌꯥꯝ ꯑꯩꯉꯣꯟꯗ ꯊꯣꯛꯈꯤꯕꯁꯤꯡꯗꯣꯀꯣ, ꯃꯌꯥꯝꯗꯁꯨ ꯑꯩꯅ ꯁꯤꯌꯔ ꯇꯧꯖꯕꯅꯤꯀꯣ, ꯃꯌꯥꯝꯁꯦ ꯈꯖꯤꯛꯇꯪ ꯀꯥꯟꯅꯅꯕ, ꯑꯗꯨꯒ ꯍꯦꯟꯅ ꯑꯃꯨꯛ ꯐꯖꯅꯕ ꯍꯥꯏꯗꯅꯀꯣ ꯃꯌꯥꯝ꯫ ꯑꯗꯨꯒ ꯂꯤꯞꯁꯇꯤꯛ ꯀꯂꯔ ꯑꯩꯈꯣꯏꯒꯤ ꯑꯩꯈꯣꯏꯅ ꯈꯪꯗꯅꯀꯣ ꯁꯨꯝ ꯂꯩꯁꯜꯂꯛꯄ, ꯑꯗꯨꯒ ꯇꯩꯔꯒꯗꯤ ꯐꯖꯔꯝꯗꯕ ꯀꯂꯔ ꯑꯃ ꯑꯃ, ꯑꯗꯨꯗꯣ ꯍꯧꯖꯤꯛ ꯂꯪꯊꯣꯛꯄꯤꯈꯤꯒꯅꯨꯀꯣ꯫ ꯑꯩ ꯃꯊꯪꯒꯤ ꯚꯤꯗꯤꯑꯣꯗꯁꯨ ꯁꯨꯝ ꯁꯦꯝꯖꯔꯛꯀꯦꯕꯀꯣ, ꯑꯩꯈꯣꯏꯅ ꯀꯔꯝ ꯍꯥꯏꯅ ꯔꯤꯌꯨꯁ ꯇꯧꯕ ꯌꯥꯏ ꯍꯥꯏꯗꯣꯀꯣ, ꯑꯩꯈꯣꯏꯒꯤ ꯆꯥꯅꯕ ꯑꯩꯒꯤ ꯑꯟꯗꯔꯇꯣꯟꯒꯤ ꯃꯇꯨꯡ ꯏꯟꯅ ꯀꯔꯝ ꯍꯥꯏꯅ ꯁꯦꯝꯗꯣꯛꯄ ꯌꯥꯏ ꯍꯥꯏꯕꯗꯣ ꯑꯩ ꯚꯤꯗꯤꯑꯣ ꯑꯃ ꯁꯣꯏꯗꯅꯃꯛꯀꯤ ꯁꯦꯝꯖꯔꯛꯀꯦ꯫ ꯉꯁꯤꯒꯤ ꯚꯤꯗꯤꯑꯣꯁꯤꯒꯗꯤ ꯃꯌꯥꯝ ꯑꯩ ꯑꯗꯨꯒꯤꯗꯣ ꯑꯦꯗ ꯇꯧꯕ ꯉꯝꯃꯔꯣꯏ ꯃꯌꯥꯝ, I am sorry꯫ ꯃꯊꯪꯒꯤ ꯚꯤꯗꯤꯑꯣꯁꯤꯡ ꯁꯨꯝ ꯌꯦꯡꯕꯤꯌꯨꯀꯣ, ꯁꯣꯏꯗꯅꯃꯛꯀꯤ ꯑꯩ ꯃꯊꯪ ꯃꯊꯪ ꯚꯤꯗꯤꯑꯣ ꯁꯨꯝ ꯁꯦꯝꯖꯔꯛꯀꯦ ꯃꯌꯥꯝꯗ ꯀꯥꯟꯅ ꯀꯥꯟꯅꯅꯤ ꯍꯥꯏꯅ ꯈꯟꯕ ꯚꯤꯗꯤꯑꯣꯁꯤꯡꯗꯣꯀꯣ꯫ ꯑꯗꯨꯒ ꯄ꯭ꯂꯤꯖ ꯃꯌꯥꯝ ꯁꯞꯄꯣꯔꯠ ꯇꯧꯕꯤꯌꯨꯀꯣ, ꯀꯩꯒꯨꯝꯕ ꯑꯩꯉꯣꯟꯗ ꯅꯨꯡꯁꯤꯕꯤꯕ ꯇꯥꯔꯒꯗꯤ, ꯑꯩꯒꯤ ꯚꯤꯗꯤꯑꯣꯁꯨ ꯄꯥꯝꯕꯤꯕ ꯇꯥꯔꯒꯗꯤ ꯃꯌꯥꯝ ꯁꯞꯄꯣꯔꯠ ꯇꯧꯕ ꯂꯦꯞꯄꯤꯒꯅꯨ꯫ ꯑꯦꯟ ꯁꯤꯌꯔ ꯇꯧꯕꯤꯌꯨ ꯚꯤꯗꯤꯑꯣꯁꯤꯕꯨꯀꯣ ꯃꯌꯥꯝ꯫ ꯂꯥꯏꯛ ꯇꯧꯕꯤꯔꯝꯃꯣ, ꯀꯣꯃꯦꯟ ꯇꯧꯕꯤꯔꯝꯃꯣ꯫ ꯉꯁꯤꯒꯤꯗꯤ ꯃꯌꯥꯝ ꯚꯤꯗꯤꯑꯣꯁꯦ ꯃꯇꯥꯡ ꯑꯁꯤꯗ ꯁꯨꯝ ꯂꯣꯏꯁꯤꯟꯖꯔꯒꯦꯀꯣ꯫ ꯕꯥꯏ ꯕꯥꯏ꯫